18ꯁꯨꯕ ꯂꯣꯛ ꯁꯚꯥ ꯏꯂꯦꯛꯁꯟ ꯑꯁꯤꯗ ꯁꯥꯟꯇꯤ ꯂꯩꯅꯕ ꯍꯣꯠꯅꯔꯤꯕ ꯃꯅꯨꯡꯗ ꯇꯥꯎꯟ ꯆꯔꯆꯦꯁ ꯌꯨꯅꯤꯌꯟ ꯇꯃꯦꯡꯂꯣꯡꯁꯨ ꯑꯃꯅꯤ꯫ ꯇꯥꯎꯟ ꯆꯔꯆꯦꯁ ꯌꯨꯅꯤꯌꯟ ꯇꯃꯦꯡꯂꯣꯡꯅ ꯄꯥꯎꯆꯦꯁꯤꯡꯗ ꯑꯄꯤꯜ ꯇꯧꯈꯤꯕ ꯃꯇꯨꯡ ꯏꯟꯅ, ꯑꯦꯄ꯭ꯔꯤꯜ 26ꯇ ꯆꯠꯊꯒꯗꯧꯔꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤ ꯃꯤꯈꯜ ꯑꯁꯤꯗ ꯚꯣꯇꯔ, ꯂꯤꯗꯔ ꯑꯃꯗꯤ ꯄꯕ꯭ꯂꯤꯛꯁꯤꯡꯅ ꯁꯥꯟꯇꯤ ꯑꯣꯏꯅ ꯊꯥꯗꯕꯤꯅꯕ ꯍꯥꯏꯖꯈꯤ꯫ ꯃꯤꯈꯜ ꯑꯁꯤꯗ ꯈ꯭ꯔꯤꯁꯇꯤꯌꯟꯒꯤ ꯄ꯭ꯔꯤꯟꯁꯤꯄꯜ ꯉꯥꯛꯇꯨꯅ ꯄꯥꯔꯇꯤ ꯑꯃꯅ ꯑꯃꯕꯨ ꯇꯥꯊꯤ ꯇꯥꯑꯣꯏ ꯇꯧꯗꯅ, ꯑꯃꯅ ꯑꯃꯕꯨ ꯏꯀꯥꯏ ꯈꯨꯝꯅꯕꯒ ꯂꯣꯏꯅꯅ ꯈ꯭ꯔꯤꯁꯇꯤꯌꯟꯒꯤ ꯊꯥꯖꯕꯗꯨ ꯃꯥꯡꯍꯟꯗꯅ ꯆꯠꯊꯕꯤꯅꯕ ꯑꯄꯤꯜ ꯇꯧꯈꯤ꯫ ꯗꯤꯁꯇ꯭ꯔꯤꯛ ꯏꯂꯦꯛꯁꯟ ꯑꯣꯐꯤꯁ ꯇꯃꯦꯡꯂꯣꯡꯒꯤ ARO ꯆꯨꯡꯂꯦꯟꯃꯥꯡ ꯀꯤꯞꯒꯦꯟꯅ ꯇꯃꯦꯡꯂꯣꯡꯗ ꯂꯩꯕ 75,000 ꯍꯦꯟꯕ ꯚꯣꯇꯔꯁꯤꯡꯅ ꯑꯦꯄ꯭ꯔꯤꯜ ꯇꯥꯡ 26ꯇ ꯊꯣꯔꯛꯇꯨꯅ ꯃꯁꯥ ꯃꯁꯥꯒꯤ ꯐ꯭ꯔꯦꯟꯆꯥꯏꯁ ꯑꯁꯤ ꯑꯦꯛꯁꯔꯁꯥꯏꯁ ꯇꯧꯕꯤꯌꯨ ꯍꯥꯏꯅ ꯑꯄꯤꯜ ꯇꯧꯈꯤ꯫ ꯗꯤꯁꯇ꯭ꯔꯤꯛ ꯏꯂꯦꯛꯁꯟ ꯑꯣꯐꯤꯁ ꯇꯃꯦꯡꯂꯣꯡꯅ ꯂꯣꯛ ꯁꯚꯥ ꯃꯤꯈꯜꯒꯤꯗꯃꯛ ꯊꯧꯔꯥꯡ ꯇꯧꯔꯤꯕ ꯑꯁꯤꯒꯤ ꯃꯇꯥꯡꯗ ARO ꯑꯗꯨꯅ ꯑꯁꯨꯝꯅ ꯐꯣꯡꯗꯣꯛꯈꯤ꯫ ꯇꯥꯡ 26 ꯑꯦꯄ꯭ꯔꯤꯜꯁꯤꯗ ꯇꯃꯦꯡꯂꯣꯡ ꯗꯤꯁꯇ꯭ꯔꯤꯛꯅ ꯚꯣꯠ ꯊꯥꯗꯒꯅꯤ꯫ ꯍꯟꯗꯛꯀꯤ ꯏꯂꯦꯛꯁꯟ ꯑꯁꯤ 18ꯔꯛ ꯁꯨꯕ ꯂꯣꯛ ꯁꯚꯥꯒꯤ ꯏꯂꯦꯛꯁꯟꯁꯤꯗ ꯇꯃꯦꯡꯂꯣꯡꯅ ꯁꯦꯀꯦꯟ ꯐꯦꯁꯇ ꯚꯣꯠ ꯊꯥꯗꯒꯅꯤ꯫ ꯇꯃꯦꯡꯂꯣꯡ ꯗꯤꯁꯇ꯭ꯔꯤꯛ ꯃꯅꯨꯡꯁꯤꯗ AC ꯑꯅꯤ ꯂꯩ, ꯇꯃꯦꯡꯂꯣꯡ AC ꯑꯃꯁꯨꯡ ꯇꯃꯩ AC꯫ ꯄꯨꯟꯅ ꯚꯣꯇꯔꯁꯤ 75,597 ꯚꯣꯇꯔꯁ ꯂꯩ꯫ ꯗꯤꯁꯇ꯭ꯔꯤꯛ ꯏꯂꯦꯛꯁꯟ ꯑꯣꯐꯤꯁꯔ ꯇꯃꯦꯡꯂꯣꯡꯒꯤ ꯍꯧꯖꯤꯛꯐꯥꯎ ꯄ꯭ꯔꯤꯄꯦꯔꯦꯁꯟ ꯁ꯭ꯇꯦꯖ ꯃꯌꯥꯝꯁꯤ ꯑꯩꯈꯣꯏ ꯈꯤꯇꯪ ꯍꯥꯏꯖꯒꯦ꯫ ꯇꯃꯦꯡꯂꯣꯡ ꯃꯅꯨꯡꯁꯤꯗ ꯃꯣꯗꯦꯜ ꯄꯣꯂꯤꯡ ꯁ꯭ꯇꯦꯁꯟ ꯍꯥꯏꯅ ꯑꯅꯤ ꯊꯝꯖꯩ, ꯑꯃꯗꯤ ꯇꯃꯩ ꯍꯦꯗꯀ꯭ꯋꯥꯔꯇꯔ ꯄꯣꯂꯤꯡ ꯁ꯭ꯇꯦꯁꯟ ꯑꯗꯨꯒ ꯇꯃꯦꯡꯂꯣꯡ ꯃꯣꯗꯦꯜ ꯍꯥꯏ ꯁ꯭ꯀꯨꯜ, ꯃꯁꯤ ꯑꯅꯤꯁꯤ ꯃꯣꯗꯦꯜ ꯄꯣꯂꯤꯡ ꯁ꯭ꯇꯦꯁꯟ ꯑꯣꯏꯅ ꯂꯩ꯫ ꯇꯃꯦꯡꯂꯣꯡ ꯃꯅꯨꯡꯁꯤꯗ ꯋꯤꯃꯦꯟ ꯄꯣꯂꯤꯡ ꯁ꯭ꯇꯦꯁꯟꯁꯤ 36 ꯄꯣꯂꯤꯡ ꯁ꯭ꯇꯦꯁꯟ ꯂꯩ꯫ ꯑꯗꯨꯒ ꯍꯧꯖꯤꯛ ꯐꯥꯎꯁꯤ ꯑꯩꯈꯣꯏꯅ ꯗꯤꯁꯇ꯭ꯔꯤꯛ ꯏꯂꯦꯛꯁꯟ ꯑꯣꯐꯤꯁꯔꯅ presiding officer, polling officer 1, polling officer 2, polling officer 3, ꯃꯣꯏ ꯃꯌꯥꯝꯒꯤ ꯁꯦꯀꯦꯟ ꯔꯥꯎꯟ ꯑꯣꯐ ꯇ꯭ꯔꯦꯅꯤꯡꯁꯤ ꯑꯩꯈꯣꯏꯅ ꯂꯣꯏꯁꯤꯟꯈ꯭ꯔꯦ꯫ ꯑꯗꯨꯒ ꯂꯥꯛꯀꯗꯧꯔꯤꯕ ꯇꯥꯡ 19 ꯑꯃꯁꯨꯡ ꯇꯥꯡ 20ꯒꯤ ꯑꯦꯄ꯭ꯔꯤꯜꯁꯤꯗ third round of training presiding officer, PO 1, 2, 3 ꯃꯌꯥꯝꯒꯤ ꯑꯩꯈꯣꯏꯅ ꯇ꯭ꯔꯦꯅꯤꯡ ꯄꯥꯡꯊꯣꯛꯆꯒꯅꯤ꯫ ꯑꯔꯣꯏꯕꯗ ꯇꯃꯦꯡꯂꯣꯡꯒꯤ ꯄ꯭ꯔꯖꯥꯁꯤꯡꯗ ARO ꯑꯃ ꯑꯣꯏꯅ ꯑꯄꯤꯜ ꯇꯧꯖꯅꯤꯡꯕꯗꯤ, ꯍꯟꯗꯛꯀꯤ 18ꯂꯛ ꯁꯨꯕ ꯂꯣꯛ ꯁꯚꯥ ꯏꯂꯦꯛꯁꯟ ꯑꯁꯤ ꯐ꯭ꯔꯤ ꯑꯦꯟ ꯐꯦꯌꯔ ꯏꯂꯦꯛꯁꯟ ꯑꯣꯏꯅ ꯄꯥꯡꯊꯣꯛꯅꯤꯡꯉꯥꯏ ꯑꯄꯤꯜ ꯇꯧꯖꯔꯤ꯫ ꯇꯃꯦꯡꯂꯣꯡꯗ ꯂꯩꯔꯤꯕ ꯃꯣꯔ ꯗꯦꯟ 75,000 ꯏꯂꯦꯛꯇꯔꯁꯤꯡꯁꯤ ꯃꯁꯤ ꯇꯥꯡ 26ꯀꯤ ꯄꯨꯡ 7ꯇꯒꯤ ꯍꯧꯒꯗꯧꯔꯤꯕ ꯄꯣꯂꯤꯡ ꯑꯁꯤꯗ ꯂꯥꯛꯄꯤꯔꯒ ꯏꯁꯥ ꯏꯁꯥꯒꯤ ꯐ꯭ꯔꯦꯟꯆꯥꯏꯖ ꯑꯁꯤ ꯑꯦꯛꯁꯔꯁꯥꯏꯖ ꯇꯧꯅꯤꯡꯉꯥꯏ ꯑꯩꯅ ꯑꯄꯤꯜ ꯇꯧꯖꯔꯤ꯫ ꯆꯠꯈꯤꯕ ꯑꯦꯄ꯭ꯔꯤꯜ ꯇꯥꯡ 12ꯗꯒꯤ ꯍꯧꯅ 14 ꯐꯥꯎ ꯗꯤꯁꯇ꯭ꯔꯤꯛ ꯍꯣꯁꯄꯤꯇꯥꯜ ꯇꯃꯦꯡꯂꯣꯡꯗ ꯐ꯭ꯔꯤ ꯃꯦꯒꯥ ꯑꯥꯏ ꯀꯦꯌꯔ ꯀꯦꯝꯞ ꯆꯠꯊꯈꯤ꯫ ꯀꯦꯝꯞ ꯑꯗꯨ ꯁ꯭ꯇꯦꯠ ꯍꯦꯜꯊ ꯁꯣꯁꯥꯏꯇꯤ ꯃꯅꯤꯄꯨꯔꯒꯤ ꯃꯈꯥꯗ ꯂꯩꯕ ꯗꯤꯁꯇ꯭ꯔꯤꯛ ꯍꯦꯜꯊ ꯁꯣꯁꯥꯏꯇꯤ ꯇꯃꯦꯡꯂꯣꯡꯅ ꯁꯤꯟꯗꯨꯅ ꯆꯠꯊꯈꯤꯕꯅꯤ꯫ ꯑꯥꯏ ꯀꯦꯌꯔ ꯀꯦꯝꯞ ꯑꯗꯨꯗ ꯖꯦꯅꯤꯝꯁ ꯏꯝꯐꯥꯜ, ꯗꯤꯁꯇ꯭ꯔꯤꯛ ꯍꯣꯁꯄꯤꯇꯥꯜ ꯎꯈ꯭ꯔꯨꯜ, ꯁꯦꯅꯥꯄꯇꯤ, PHC Saikul, district hospital ꯇꯃꯦꯡꯂꯣꯡꯒꯤ ꯗꯣꯛꯇꯔ ꯑꯃꯗꯤ ꯄꯦꯔꯥꯃꯦꯗꯤꯀꯦꯜ ꯁ꯭ꯇꯥꯐꯁꯤꯡꯒ ꯄꯨꯟꯅ ꯄꯥꯡꯊꯣꯛꯈꯤꯕꯅꯤ꯫ ꯀꯦꯝꯞ ꯑꯗꯨ ꯍꯧꯗꯣꯛꯄ ꯄ꯭ꯔꯣꯒ꯭ꯔꯥꯝ ꯑꯗꯨꯗ ꯗꯣꯛꯇꯔ ꯑꯪꯁꯤꯝ ꯗꯥꯡꯁꯣꯋꯥ, ꯗꯤꯄꯨꯇꯤ ꯀꯃꯤꯁꯅꯔ ꯇꯃꯦꯡꯂꯣꯡꯅ ꯃꯤꯠꯀꯤ ꯂꯥꯏꯅꯥ ꯑꯁꯤ ꯂꯣꯀꯦꯜꯒꯤ ꯀꯣꯕꯤꯔꯥꯖꯁꯤꯡꯗ ꯂꯥꯌꯦꯡꯕꯤꯒꯅꯨ ꯍꯥꯏꯅ ꯑꯄꯤꯜ ꯇꯧꯈꯤ꯫ ꯐ꯭ꯔꯤ ꯃꯦꯒꯥ ꯑꯥꯏ ꯀꯦꯌꯔ ꯀꯦꯝꯞ ꯑꯗꯨꯗ OPD patient 757ꯕꯨ ꯑꯦꯇꯦꯟ ꯇꯧꯕꯤꯈꯤ꯫ ꯃꯗꯨꯒꯤ ꯃꯅꯨꯡꯗ ꯀꯦꯇꯔꯦꯛ ꯁꯔꯖꯔꯤ ꯀꯦꯁ 39, ꯄ꯭ꯇꯦꯔꯤꯖꯤꯌꯝ ꯀꯦꯁ 11, ꯃꯥꯏꯅꯔ OT case ꯇꯔꯨꯛ, ꯄꯨꯟꯅ ꯁꯔꯖꯔꯤ 56 ꯆꯠꯊꯈꯤ꯫ ꯑꯗꯨꯒ ꯃꯤꯠ ꯅꯥꯕ ꯄꯦꯁꯦꯟꯠꯁꯤꯡ 420ꯗ ꯎꯅꯣꯛꯁꯨ ꯄꯤꯕꯤꯈꯤ꯫ ꯃꯔꯛ ꯑꯁꯤꯗ ꯗꯣꯛꯇꯔ ꯃꯖꯥ ꯆꯨꯡꯂꯨ, CMO ꯇꯃꯦꯡꯂꯣꯡꯅ ꯐ꯭ꯔꯤ ꯃꯦꯒꯥ ꯑꯥꯏ ꯀꯦꯌꯔ ꯀꯦꯝꯞ ꯑꯁꯤꯗ ꯁꯔꯨꯛ ꯌꯥꯕꯤꯈꯤꯕ ꯗꯣꯛꯇꯔꯁ ꯑꯃꯗꯤ ꯄꯦꯔꯥꯃꯦꯗꯤꯀꯦꯜ ꯁ꯭ꯇꯥꯐꯁꯤꯡꯕꯨ ꯉꯝꯈꯩ ꯂꯩꯇꯅ ꯊꯥꯒꯠꯄ ꯐꯣꯡꯗꯣꯛꯈꯤ꯫